ꯂꯥꯏ ꯊꯥꯗꯐꯝ ꯃꯐꯝꯗꯣ꯫ ꯍꯦꯜꯂꯣ ꯃꯌꯥꯝ, ꯃꯌꯥꯝ ꯄꯨꯝꯅꯃꯛꯄꯨ ꯇꯔꯥꯝꯅ ꯑꯣꯛꯆꯔꯤ꯫ ꯂꯥꯏꯕꯨꯗꯤ ꯈꯨꯔꯨꯝꯗ꯭ꯔꯤ, ꯆꯟꯗꯣꯟ ꯅꯝꯗꯕꯅꯤꯅ ꯈꯪꯉꯝꯃꯅꯤ꯫ ꯀꯨꯝꯊꯒꯦ ꯍꯥꯏꯅ ꯇꯧꯔꯤꯅꯤ, ꯑꯗꯨꯒ ꯉꯔꯥꯡꯅꯦ ꯃధꯨꯔꯥ ꯑꯗꯨꯃꯥꯏꯅ ꯏꯁꯤꯡ ꯂꯩꯔꯝꯕꯗꯣ ꯉꯁꯤ ꯆꯪꯉꯛꯇꯣꯔꯦꯅꯦ꯫ ꯌꯦꯡꯉꯨꯗꯨ, ꯑꯍꯤꯡ ꯆꯨꯞꯄ ꯑꯃ ꯉꯔꯥꯡꯁꯦ ꯅꯣꯡꯁꯦ ꯂꯦꯞꯇꯕꯤ ꯍꯩꯊꯕꯗꯨꯅ ꯉꯁꯤꯁꯦ ꯄꯨꯔꯥ ꯏꯁꯤꯡꯁꯦ ꯍꯦꯛ ꯃꯄꯥꯟꯗ ꯂꯩꯔꯝꯃꯦ꯫ ꯑꯗꯨ ꯁꯤꯗꯒꯤ ꯌꯦꯡꯉꯨ, ꯑꯩ ꯑꯋꯥꯊꯕꯤ ꯃꯈꯣꯡ ꯂꯨꯞꯈꯔꯦ꯫ ꯑꯋꯥꯊꯕꯤ ꯃꯈꯣꯡꯐꯧ ꯂꯥꯛꯑꯦ ꯇꯧꯔꯤꯁꯦ꯫ ꯏꯀꯨꯏ ꯀꯨꯏꯔꯔꯣꯏ, ꯉꯁꯤ ꯍꯥꯡꯗꯅ ꯑꯗꯨꯝ ꯂꯩꯔꯗꯤꯅꯦ ꯑꯗꯨꯝ ꯁꯨꯃꯥꯡ ꯊꯦꯡꯉꯅꯤ ꯇꯧꯔꯤꯁꯦ ꯏꯁꯤꯡꯁꯦ꯫ ꯌꯦꯡꯉꯨꯗꯨ꯫ ꯁꯣꯅꯥꯟꯗ ꯊꯣꯡꯅꯤ, ꯁꯣꯅꯥꯟꯗ ꯉꯧꯔꯣꯛ ꯉꯧꯈ꯭ꯔꯦ ꯑꯗꯨ꯫ ꯂꯥꯎ, ꯂꯥꯎ, ꯂꯥꯎ꯫ ꯀꯗꯥꯏꯅꯣ ꯕꯒꯥꯟ, ꯕꯒꯥꯟꯅꯤ ꯃꯌꯥꯝ ꯂꯥꯛꯏ ꯇꯧꯔꯤꯁꯦ꯫ ꯋꯥ꯫ ꯏꯁꯤꯡ ꯈꯨꯟꯈꯤꯗꯣꯔꯦ ꯍꯥꯏꯅ ꯎꯁꯣꯏ ꯌꯥꯜꯂꯨꯔꯤ꯫ ꯕꯥ, ꯁꯦ ꯂꯨꯄꯥ ꯀꯌꯥ? ꯁꯤ ꯀꯦꯖꯤ ꯀꯌꯥ ꯑꯣꯏꯔꯝꯒꯅꯤ ꯁꯦ? ꯀꯦꯖꯤ ꯀꯌꯥ ꯑꯣꯏꯔꯅꯤ? ꯀꯦꯖꯤ ꯀꯌꯥ ꯑꯣꯏꯅꯤ ꯁꯦ? ꯀꯦꯖꯤ 5-6 ꯑꯣꯏꯔꯅꯤ꯫ ꯏꯃꯥꯏꯗ ꯑꯃ ꯄꯤꯔꯝꯃꯦ꯫ ꯀꯌꯥꯝ ꯆꯥꯎꯕ? ꯃꯆꯥꯅꯤ ꯄꯤꯔꯝꯃꯤꯗꯣ꯫ ꯀꯗꯥꯏꯗꯩꯅꯣ ꯂꯦꯜꯂꯛꯏꯁꯤꯅ? ꯑꯩꯈꯣꯏꯗꯩꯅꯤ꯫ ꯏꯁꯤꯡ ꯆꯥꯎꯕꯗ ꯇꯥꯎꯔꯛꯏꯕ? ꯑꯣ, ꯄꯣꯔꯣꯝꯄꯥꯠꯇ꯫ ꯏꯃꯥꯏꯗ ꯀꯌꯥꯝ ꯇꯟꯕꯤꯅꯣꯅꯦ? ꯏꯃꯥꯏꯗ ꯑꯃ ꯄꯤꯔꯝꯃꯦ꯫ ꯀꯌꯥꯝ ꯆꯥꯎꯕ? ꯃꯆꯥꯅꯤ ꯄꯤꯔꯝꯃꯤꯗꯣ꯫ ꯀꯗꯥꯏꯗꯩꯅꯣ ꯂꯦꯜꯂꯛꯏꯁꯤꯅ? ꯑꯩꯈꯣꯏꯗꯩꯅꯤ꯫ ꯏꯁꯤꯡ ꯆꯥꯎꯕꯗ ꯇꯥꯎꯔꯛꯏꯕ? ꯑꯩꯈꯣꯏꯒꯤ ꯋꯥ ꯕꯤꯔꯨꯗꯩ ꯂꯦꯜꯂꯛꯏꯅꯤꯁꯦ, ꯃꯃꯥꯒ ꯃꯥꯟꯗꯧꯒ ꯆꯠꯂꯨꯔꯤꯅꯤ꯫ ꯏꯁꯤꯡ ꯆꯥꯎꯕꯁꯦ, ꯏꯁ, ꯆꯥꯎꯋꯤ ꯌꯦꯡꯉꯨꯅꯦ꯫ ꯂꯣꯏꯔꯦ, ꯂꯣꯏꯔꯦ꯫ ꯎꯁꯣꯏꯁꯦ ꯁꯨꯝ ꯌꯥꯝ ꯄꯨꯔꯛꯑꯦꯁꯦ, ꯅꯍꯥꯟ ꯀꯦꯖꯤꯗ ꯑꯃꯅ 100 100 ꯄꯤꯅ ꯀꯦꯖꯤ 2 ꯆꯥꯔꯦ꯫ ꯁꯤꯗꯤ ꯐꯅ ꯀꯨꯏꯅ ꯆꯥꯅꯔꯅꯤꯌꯦ꯫ ꯆꯥꯛ ꯂꯥꯝꯃꯦ, ꯆꯥꯛ ꯂꯥꯝꯃꯦ꯫ ꯃꯃꯥ ꯃꯥꯟꯗꯧꯁꯨ ꯇꯨꯔꯦꯜꯗꯒꯤ ꯀꯥꯡꯈꯠꯂꯒ ꯕꯣꯔꯥ ꯃꯄꯥꯟꯗꯒꯤꯅꯤ ꯌꯥꯠꯂꯛꯏꯁꯦ꯫ ꯑꯩꯈꯣꯏꯒꯤ ꯋꯥ ꯕꯤꯔꯨ ꯕꯤꯔꯨ ꯌꯥꯝ ꯂꯩꯌꯦꯕ, ꯑꯗꯨꯗꯣ ꯆꯥꯛꯁꯨ ꯂꯥꯝꯃꯦ ꯍꯥꯏꯕꯅꯤꯅ ꯇꯃꯥꯏꯇꯟꯒ ꯆꯥꯒ, ꯆꯥꯁꯨ ꯊꯛꯇ꯭ꯔꯤ꯫ ꯑꯗꯨꯒꯤ ꯇꯃꯥꯏꯇꯟꯁꯤꯒ ꯆꯥꯒ ꯊꯛꯑꯗꯤ ꯃꯕꯨꯛꯁꯨ ꯊꯜꯂꯅꯤ ꯍꯥꯏꯅ꯫ ꯑꯗꯣ ꯇꯃꯥꯏꯇꯟꯁꯦ ꯍꯧꯔꯦ, ꯊꯨꯝꯒꯤꯅꯤ, ꯊꯨꯝꯒꯤ ꯑꯗꯨꯝ ꯍꯧꯋꯤꯗꯨꯅꯤ, ꯆꯝꯅ ꯇꯧꯅ ꯃꯌꯥꯝ ꯑꯗꯨꯝ ꯈꯪꯉꯤꯗꯨꯅꯤ꯫ ꯑꯗꯨ ꯆꯝꯅꯁꯦ ꯍꯧꯔꯅꯤ, ꯑꯗꯨꯒ ꯆꯥꯒ ꯇꯧꯅ ꯄꯤꯊꯛꯑꯒꯦ꯫ ꯑꯗꯨꯒ ꯑꯩꯈꯣꯏꯒꯤ ꯆꯥꯛ ꯍꯤꯟꯖꯥꯡꯁꯨ ꯑꯗꯨꯝ ꯇꯧꯔꯅꯤ꯫ ꯀꯅꯥꯅꯣ ꯃꯣꯔꯣꯛ ꯑꯃ ꯍꯤꯡꯉꯔꯣꯏ꯫ ꯂꯣꯏꯅ ꯃꯅꯥꯒ ꯀꯦꯡꯉꯦꯕ꯫ ꯇꯤꯟ ꯆꯥꯔꯝꯃꯦ꯫ ꯇꯤꯟ ꯆꯥꯔꯒ ꯃꯆꯦꯠ ꯐꯖꯍꯧꯔꯝꯃꯦ꯫ ꯌꯥꯝ ꯊꯨꯝꯃꯦ ꯌꯥꯝꯅ꯫ ꯏꯁꯤꯡ ꯑꯃ ꯆꯥꯔꯦ, ꯏꯁꯤꯡ ꯑꯃ꯫ ꯚꯥꯏ ꯍꯣꯏꯒꯤ ꯏꯃꯨꯡꯅꯦ ꯈꯪꯕ꯭ꯔꯥ? ꯃꯤ ꯂꯣꯏꯁꯟꯕ ꯌꯥꯎꯔꯤꯅꯤ꯫ ꯚꯥꯏ ꯍꯣꯏꯒꯤ? ꯚꯥꯏ ꯍꯣꯏꯒꯤ꯫ ꯌꯥꯝ ꯋꯥꯔꯤꯅꯤ꯫ ꯁꯤꯅ ꯑꯩꯈꯣꯏ ꯏꯠꯈꯂꯥ ꯕꯥꯟꯗꯅꯤ꯫ ꯁꯦ ꯑꯩꯈꯣꯏꯒꯤ ꯁꯣꯔꯣꯛ ꯏꯠꯈꯂꯥꯒꯤ ꯆꯪꯉꯛꯄꯗꯣ ꯑꯗꯨꯗꯅꯤ, ꯏꯠꯈꯂꯥꯒꯤ ꯕꯥꯟꯗꯅꯤ꯫ ꯑꯁꯤꯒꯤ ꯑꯩꯈꯣꯏꯒꯤ ꯃꯥꯟꯗꯣꯞ ꯃꯅꯥꯛꯇ ꯑꯩꯈꯣꯏꯔꯣꯝꯗ, ꯁꯣꯝꯗ ꯇꯥꯎꯟꯔꯣꯝꯗꯒꯤ ꯏꯁꯤꯡꯗꯣ ꯌꯥꯝ ꯍꯦꯜꯂꯛꯄꯅꯤꯅ ꯁꯣꯝꯗꯒꯤ ꯏꯁꯤꯡ ꯑꯍꯦꯟꯕꯗꯣ ꯁꯣꯝꯗ ꯍꯥꯄꯛꯄꯅꯦꯕ꯫ ꯑꯩꯈꯣꯏꯔꯣꯝꯗ, ꯑꯩꯈꯣꯏ ꯅꯂꯥꯔꯣꯝꯗꯅꯦ꯫ ꯑꯩꯈꯣꯏꯒꯤ ꯅꯂꯥꯗꯨꯗꯤ ꯑꯩꯈꯣꯏꯒ ꯍꯦꯛ ꯃꯔꯤꯅꯤꯅ ꯅꯂꯥ ꯏꯁꯤꯡꯗꯣ ꯍꯦꯛ ꯌꯥꯝꯃꯛꯄꯗꯅꯦꯕ ꯑꯩꯈꯣꯏ ꯁꯨꯃꯥꯡꯗ ꯆꯪꯉꯛꯏꯁꯦ꯫ ꯑꯗꯨ ꯁꯤꯗ ꯂꯩꯔꯦ꯫ ꯁꯤꯅ ꯕꯥꯟꯅꯤ꯫ ꯁꯦ ꯑꯩꯗꯤ ꯊꯣꯛꯎꯗꯦ, ꯃꯥ ꯊꯣꯛꯎꯏ, ꯃꯃꯥꯁꯨ ꯊꯣꯛꯎꯏ꯫ ꯑꯗꯣ ꯑꯩꯅ ꯑꯩꯈꯣꯏ ꯆꯥꯛꯈꯨꯝꯗ ꯂꯩꯍꯧꯕ ꯃꯇꯝꯗ ꯆꯥꯛꯈꯨꯝꯗꯒꯤ ꯂꯣꯏꯔꯒꯁꯨ ꯊꯣꯛꯇ꯭ꯔꯦ꯫ ꯁꯤ ꯕꯥꯟꯗꯒꯤ ꯑꯩꯈꯣꯏꯁꯦ ꯍꯧꯖꯤꯛꯇꯤ ꯏꯁꯤꯡꯁꯦ ꯄꯨꯔꯥ ꯆꯪꯉꯦ꯫ ꯁꯤꯒꯁꯦ ꯍꯧꯖꯤꯛ ꯈ꯭ꯋꯥꯡ ꯌꯧꯗꯩ ꯇꯧꯔꯦ꯫ ꯑꯁꯤꯒꯁꯦ ꯂꯣꯏ ꯏꯁꯤꯡ ꯊꯨꯝꯃꯦ ꯉꯁꯤꯒꯤꯗꯤ꯫ ꯑꯁꯤ ꯉꯔꯥꯡꯒꯤꯅꯦ ꯑꯁꯤ ꯚꯤꯗꯤꯑꯣꯁꯤꯅ꯫ ꯉꯔꯥꯡꯁꯦ ꯅꯣꯡꯁꯨ ꯑꯗꯨꯝ ꯅꯨꯡꯊꯤꯟꯗꯗꯤ ꯑꯗꯨꯝ ꯍꯥꯡꯉꯤ, ꯑꯗꯨꯒ ꯏꯁꯤꯡꯁꯦ ꯀꯪꯊꯈꯤꯗ꯭ꯔꯥ ꯍꯥꯏꯅ ꯈꯟꯕꯅꯤ, ꯑꯗꯣ ꯏꯁꯤꯡꯁꯦ ꯑꯗꯨꯝ ꯍꯦꯟꯒꯠꯂꯛꯑꯦ, ꯌꯥꯗ꯭ꯔꯦ꯫ ꯑꯗꯨꯗꯨꯅ ꯉꯁꯤꯁꯤꯗꯤ ꯈ꯭ꯋꯥꯡ ꯌꯧꯗꯩ ꯇꯧꯔꯦ ꯁꯤꯒꯁꯦ ꯂꯝꯕꯤꯁꯦ꯫ ꯍꯧꯖꯤꯛꯇꯤ ꯁꯨꯃꯥꯡꯗꯁꯨ ꯆꯪꯉꯦ ꯉꯁꯤꯒꯤ ꯑꯣꯏꯅꯗꯤ꯫ ꯑꯗꯣ ꯉꯔꯥꯡꯒꯤ ꯈꯔ ꯈꯔ ꯍꯦꯟꯒꯠꯂꯛꯄꯒꯤ ꯆꯪꯗꯩ ꯇꯧꯕꯒꯤ ꯃꯇꯥꯡꯒꯤꯅꯦ ꯑꯁꯤ ꯚꯤꯗꯤꯑꯣꯁꯦ꯫ ꯃꯣꯏ ꯃꯄꯥꯟꯗ ꯆꯠꯂꯨꯅ ꯑꯩꯈꯣꯏꯒꯤ ꯍꯤꯟꯖꯥꯡ ꯅꯥꯄꯤ ꯑꯃ ꯑꯃ ꯂꯩꯔꯨꯕ ꯊꯣꯛꯄꯒꯤꯅꯤ꯫ ꯑꯗꯨꯝ ꯏꯁꯤꯡꯗꯣ ꯆꯥꯎꯔꯗꯤ ꯂꯩꯕ ꯆꯠꯄꯗꯣ ꯑꯗꯨꯝ ꯈꯔ ꯄ꯭ꯔꯣꯕ꯭ꯂꯦꯝ ꯑꯣꯏꯔꯅꯤ, ꯅꯨꯡꯉꯥꯏꯔꯔꯣꯏꯅ ꯆꯠꯄ ꯈꯣꯠꯄ ꯂꯝꯕꯤꯁꯦ ꯏꯁꯤꯡ ꯊꯨꯝꯃꯗꯤ ꯅꯨꯡꯉꯥꯏꯇꯦꯅꯅꯦ ꯄꯣꯠ ꯆꯩ ꯂꯩꯔꯨꯅꯦꯅ ꯇꯧꯔꯤꯑꯕ꯫ ꯑꯗꯣ ꯁꯦ ꯌꯦꯡꯃꯤꯟꯅꯔꯁꯤ ꯃꯌꯥꯝ, ꯃꯣꯏ ꯆꯠꯂꯨꯕꯒꯤꯅꯤ꯫ ꯃꯥꯅ ꯑꯗꯨꯝ ꯚꯤꯗꯤꯑꯣ ꯂꯧꯔꯛꯄꯗꯨꯅꯤ ꯃꯥ ꯆꯠꯄ ꯃꯇꯝꯗ꯫ ꯄꯄꯟ, ꯏꯁꯤꯡꯁꯨ ꯆꯥꯎꯈꯠꯂꯛꯏ, ꯆꯥ ꯊꯛꯏꯁꯦ ꯍꯥꯎꯕ꯭ꯔꯣ? ꯉꯁꯤꯒꯤ ꯇꯟꯗꯣ ꯍꯥꯎꯕ꯭ꯔꯣ? ꯄꯥꯕꯅ ꯑꯩꯅ ꯑꯗꯨꯝ ꯃꯥꯁꯄꯔꯥꯗ꯫ ꯑꯩꯈꯣꯏ ꯏꯁꯤꯡ ꯆꯪꯉꯛꯄ꯭ꯔꯥ ꯈꯪꯗ꯭ꯔꯦꯅꯦ꯫ ꯑꯩꯈꯣꯏ ꯎꯁꯣꯏꯁꯦ ꯉꯁꯤꯅꯦ ꯎꯇꯤꯗꯤ ꯂꯣꯏ ꯁꯣꯟꯅꯔꯤꯕ, ꯎꯇꯤ, ꯎꯇꯤ ꯍꯥꯏꯅ ꯈꯪꯉꯕ꯫ ꯑꯗꯨꯒꯅꯦ ꯃꯣꯇꯣꯔ ꯃꯄꯨꯝꯁꯨ ꯂꯩꯔꯝꯗ꯭ꯔꯦ꯫ ꯃꯣꯇꯣꯔ ꯃꯄꯨꯝꯁꯨ ꯇꯤꯡꯍꯧꯗꯦꯕ, ꯈꯤꯇꯪꯗꯤ ꯂꯩꯕ꯫ ꯑꯗꯨꯒ ꯁꯒꯣꯜ ꯍꯋꯥꯏꯁꯨ ꯇꯤꯡꯍꯧꯗ꯭ꯔꯦ꯫ ꯁꯒꯣꯜ ꯍꯋꯥꯏ ꯎꯇꯤꯗꯤ ꯆꯥꯅꯤꯡꯗꯦꯅ ꯇꯧꯅꯔꯤꯕ꯫ ꯃꯣꯇꯣꯔ ꯃꯄꯨꯝꯒ ꯎꯁꯣꯏꯗꯨꯒ ꯆꯥꯅꯤꯡꯉꯝꯃꯦꯕ꯫ ꯑꯗꯣ ꯂꯩꯇꯕꯅꯤꯅ ꯇꯧꯗꯔꯦ꯫ ꯑꯗꯨꯒ ꯁꯤꯗ ꯂꯩꯔꯦ ꯃꯣꯇꯣꯔ ꯇꯪꯈꯥꯏ ꯈꯔ ꯂꯩꯕꯗꯣ ꯁꯤ ꯏꯔꯣꯟꯗꯣꯔꯦ꯫ ꯎꯁꯣꯏꯁꯦ ꯁꯤꯗꯁꯨ ꯂꯩ, ꯑꯗꯨ ꯃꯌꯥꯝꯅꯤ꯫ ꯑꯁꯤ ꯏꯔꯣꯟꯕ ꯑꯣꯏꯅ ꯇꯧꯔꯅꯤ, ꯑꯩꯈꯣꯏꯒꯤ ꯀꯩꯅꯣꯗꯣ, ꯇꯣꯅꯤꯡꯈꯣꯛ ꯃꯅꯥ ꯍꯥꯞꯄꯒ꯫ ꯈꯦꯆ꯭ꯔꯤ ꯆꯥꯗꯣꯏꯅꯤ꯫ ꯁꯔꯦꯡ ꯃꯔꯨꯝ ꯊꯣꯡꯕ ꯂꯩ, ꯏꯂꯤꯁꯥꯁꯨ ꯂꯣꯏ ꯂꯩ, ꯑꯗꯨꯗꯨꯅꯅꯦ ꯌꯥꯝꯅꯗꯤ ꯃꯊꯦꯜꯁꯦ ꯌꯥꯝꯃꯔꯣꯏ꯫ ꯉꯥꯔꯤ ꯑꯃ ꯂꯧꯈꯤꯅꯤ, ꯉꯥꯔꯤ ꯂꯧꯔꯒ ꯑꯗꯨꯝ ꯌꯥꯔꯦ꯫ ꯑꯩꯈꯣꯏ ꯇꯣꯅꯤꯡꯈꯣꯛ ꯃꯅꯥ ꯂꯩꯔꯦꯁꯦ꯫ ꯃꯃꯥꯅ ꯃꯜꯍꯜꯂꯛꯏꯅꯤ, ꯃꯃꯥꯅ ꯃꯜꯍꯜꯂꯒ ꯄꯤꯕꯤꯔꯝꯃꯦ꯫ ꯁꯤꯗ ꯂꯩꯔꯦꯁꯦ꯫ ꯁꯤꯗ ꯂꯩꯔꯦ, ꯑꯗꯨ ꯍꯥꯎꯕ ꯂꯣꯏꯔꯦ꯫ ꯌꯦꯡꯉꯣꯁꯦ, ꯁꯔꯦꯡ ꯃꯥꯏ ꯄꯦꯝꯃ ꯂꯨꯝꯃꯤꯍꯦ꯫ ꯁꯔꯦꯡ ꯃꯀꯣꯛ ꯂꯩꯔꯛꯑꯦ꯫ ꯀꯩꯅꯣꯒꯤ, ꯏꯁꯤꯡ ꯀꯪꯗꯗ꯭ꯔꯤ ꯐꯥꯎꯒꯤꯅꯦ꯫ ꯏꯃꯥ ꯏꯄꯦꯝꯃ꯫ ꯊꯥꯎ, ꯃꯀꯟ, ꯀꯂꯦꯖꯥ꯫ ꯀꯩꯅꯣꯅꯤꯅꯦ ꯁꯦ, ꯃꯀꯟꯅꯤ꯫ ꯁꯤ ꯌꯦꯡꯉꯨꯗꯨ ꯃꯀꯟ꯫ ꯏꯁ, ꯒꯗꯛ ꯒꯗꯛ ꯂꯥꯎꯏꯅꯦ꯫ ꯀꯛꯂꯛꯇꯦ ꯑꯗꯨ꯫ ꯁꯦ ꯃꯃꯥꯅ ꯀꯛꯇꯣꯏꯅꯤ꯫ ꯀꯥꯇꯤꯅ ꯆꯠꯄ ꯌꯥꯏꯗ, ꯁꯦ ꯀꯥꯇꯤꯅ ꯑꯗꯨꯝ ꯆꯠꯊꯠ ꯌꯥꯅꯤ꯫ ꯍꯥꯏꯐꯦꯠ ꯌꯥꯝꯃꯤ ꯀꯦꯖꯤ꯫ ꯂꯩ ꯁꯤꯗꯁꯨ꯫ ꯁꯤꯅ ꯃꯔꯨꯝ꯫ ꯀꯔꯤ ꯋꯥꯅꯣꯅꯦ, ꯉꯔꯥꯡ ꯑꯗꯨꯃꯥꯏꯅ ꯆꯥꯎꯕ ꯂꯧꯔꯦ, ꯑꯗꯨ ꯑꯃꯨꯛꯀ꯫ ꯏꯁ꯫ ꯁꯔꯦꯡꯒꯤ ꯁꯔꯦꯡ ꯉꯥꯛꯇ ꯉꯥꯏꯔꯦ, ꯑꯗꯣ ꯃꯀꯣꯛ ꯃꯔꯨꯝ꯫ ꯑꯁꯤꯁꯨ, ꯁꯤꯅ ꯑꯇꯣꯞꯄ ꯉꯥꯒꯤ ꯃꯔꯨꯝ ꯃꯥꯜꯂꯦ꯫ ꯉꯥꯁꯤꯡꯒꯤꯔ ꯄꯥꯎꯒꯤꯔ? ꯁꯔꯦꯡꯒꯤꯅꯤ ꯁꯤꯁꯨ꯫ ꯁꯦ ꯏꯁꯤꯡ ꯀꯪꯊꯗ꯭ꯔꯤ ꯐꯥꯎꯒꯤ ꯉꯥ꯫ ꯑꯋꯥꯊꯕꯤ ꯃꯈꯣꯡꯗ ꯊꯦꯡꯕ ꯏꯁꯤꯡꯗꯣ ꯁꯤ ꯌꯧꯔꯦ꯫ ꯑꯗꯨ ꯍꯦꯜꯂꯦ꯫ ꯑꯗꯨ ꯑꯃꯨꯛ ꯈꯨꯗꯨꯞ 2 ꯍꯦꯟꯅ ꯍꯦꯜꯂꯦ꯫ ꯈꯨꯗꯨꯞ 3 ꯔꯣꯝ ꯆꯪꯉꯛꯑꯦ꯫ ꯆꯪꯗꯣꯔꯦ꯫ ꯁꯨꯝ ꯁꯨꯝ ꯇꯧꯅ ꯆꯪꯉꯛꯇꯣꯔꯦ ꯑꯗꯨ ꯅꯥꯂꯥꯒꯤ ꯃꯌꯥꯝꯁꯦ꯫ ꯑꯩꯅꯦ ꯀꯞꯆꯅꯤꯡꯉꯦꯕꯣ꯫ ꯊꯣꯡꯒꯥꯟꯗ ꯊꯣꯛꯎꯁꯤ꯫ ꯃꯤ ꯉꯥꯛꯇ꯫ ꯌꯦꯡꯉꯒ ꯁꯠ ꯂꯥꯎ ꯂꯥꯛꯅꯕꯗꯣ ꯑꯥꯗ ꯃꯃꯥ ꯍꯣꯏ꯫ ꯉꯁꯥꯏ ꯀꯨꯝꯃꯣꯏꯗꯣ ꯃꯃꯥ ꯍꯣꯏ ꯁꯣꯝꯗꯅꯤ꯫ ꯊꯣꯛꯎꯁꯤ ꯂꯥꯎ꯫ ꯌꯦꯡꯉꯨꯗꯨ꯫ ꯏꯁꯤꯡꯁꯦ ꯅꯤꯛ ꯅꯤꯛ ꯂꯥꯎ ꯂꯩꯔꯦꯅꯦ꯫ ꯊꯣꯡꯁꯤꯒ ꯆꯪꯉꯦ ꯑꯗꯣ ꯑꯁꯤꯒꯤ ꯍꯥꯏꯗꯔꯛꯄꯤ ꯆꯪꯉꯦ꯫ ꯑꯁꯣꯝꯗꯁꯨ ꯍꯥꯏꯗꯔꯛꯄꯤ ꯆꯪꯉꯦ꯫ ꯀꯨꯝꯊꯗ꯭ꯔꯦ ꯇꯟꯅ꯫ ꯏꯁ, ꯀꯩꯅꯣꯅꯦ꯫ ꯃꯊꯛꯇ ꯁꯨꯝꯊꯈꯔꯦ ꯑꯩꯁꯨ꯫ ꯑꯩꯁ, ꯍꯥꯎꯔꯅꯤ ꯑꯩꯈꯣꯏ꯫ ꯑꯣꯏꯁ꯫ ꯁꯥꯅꯤ ꯌꯦꯡꯉꯨ ꯃꯈꯨꯠꯇꯣ꯫ ꯑꯩꯈꯣꯏ ꯃꯥꯟꯊꯧꯅ ꯇꯣꯠꯂꯦ ꯉꯁꯤꯗꯤ꯫ ꯃꯥꯟꯊꯧꯅ ꯇꯣꯠꯂꯤ꯫ ꯑꯩꯈꯣꯏꯒꯤ ꯃꯣꯇꯣꯔꯁꯤꯁꯨ ꯆꯞ ꯆꯥꯔꯝꯃꯦ ꯃꯨꯟꯕꯁꯦ꯫ ꯃꯇꯤꯡ ꯃꯇꯤꯡ ꯂꯥꯎꯏꯗ ꯃꯨꯟꯗꯤ ꯃꯨꯜꯂꯦ ꯐꯖꯅ꯫ ꯃꯄꯣꯞ ꯀꯥꯏꯗꯅ ꯃꯨꯟꯕ ꯑꯣꯏ꯫ ꯍꯥꯎꯔꯅꯤ꯫ ꯃꯣꯔꯣꯛꯁꯦ ꯑꯩꯅ ꯆꯥꯕꯁꯨ ꯌꯥꯗ꯭ꯔꯥ? ꯌꯥꯔꯦ, ꯃꯣꯔꯣꯛ꯫ ꯃꯧ ꯑꯇꯣꯝꯕꯤꯒꯤ꯫ ꯑꯗꯣ ꯑꯩ ꯊꯥꯁꯤ ꯃꯥꯏꯀꯩꯁꯤꯁꯨ ꯃꯣꯏꯁꯦ꯫ ꯑꯩ ꯄꯄꯥ, ꯀꯔꯝꯕ ꯇꯣꯠꯂꯤꯅꯣ, ꯄꯥ? ꯏꯔꯣꯝꯕꯔꯣ? ꯁꯔꯦꯡ꯫ ꯁꯔꯦꯡ꯫ ꯅꯪ ꯏꯔꯣꯝꯕ ꯇꯣꯠꯂꯤꯔꯣ? ꯍꯥꯎꯕ꯭ꯔꯣ? ꯍꯥꯎꯀꯣ꯫ ꯆꯥꯔꯣ, ꯆꯥꯔꯣ꯫ ꯍꯣꯏ, ꯆꯥꯅꯔꯦ꯫ ꯑꯩꯈꯣꯏ ꯁꯅꯥꯁꯨ ꯆꯠꯈꯤꯗꯣꯔꯦ ꯌꯨꯝꯗ꯫ ꯉꯁꯤ ꯑꯩꯒ ꯃꯥꯒꯒꯤ ꯆꯠꯂꯝꯗꯥꯏꯒꯤ ꯆꯥꯃꯤꯟꯅꯔꯤ꯫ ꯇꯨꯝꯅꯤꯡꯉꯤꯕ, ꯑꯍꯤꯡ ꯇꯨꯝꯗꯕ꯫ ꯆꯠꯂꯝꯗꯥꯏꯒꯤ ꯈꯤꯇꯪ ꯈꯦꯆꯤ ꯏꯟꯅꯁꯤꯔꯣ ꯏꯕꯥꯅꯤ? ꯇꯨꯝꯕ ꯍꯥꯏꯗꯤ ꯍꯦꯛꯇ ꯇꯨꯝꯗꯦ꯫ ꯄꯨꯡ 10ꯃꯨꯛ ꯇꯨꯝꯃ ꯂꯥꯛꯄ ꯀꯩꯗꯧꯔꯦ? ꯆꯥꯛꯀ ꯆꯥꯔꯦꯕ? ꯆꯥꯛꯈꯠꯂꯒ ꯂꯧꯔꯕꯗꯣ꯫ ꯑꯉꯧꯕ ꯌꯥꯎꯗ꯭ꯔꯕꯣ ꯅꯣꯏꯅꯤ? ꯌꯥꯎꯋꯦ꯫ ꯁꯔꯦꯡ ꯃꯅꯨꯡ ꯊꯣꯡꯕꯤꯔꯛꯀꯦ꯫ ꯅꯤꯁꯥ ꯊꯣꯡꯕꯤꯔꯧꯔꯥ, ꯁꯔꯦꯡ ꯃꯅꯨꯡ ꯊꯣꯡꯕꯤꯔꯧꯔꯥ? ꯁꯤ ꯍꯥꯎꯕꯅ ꯑꯍꯥꯎꯕ ꯉꯥꯛꯇ꯫ ꯃꯣꯏ ꯑꯍꯥꯎꯕ ꯉꯥꯛꯇ, ꯃꯣꯏ ꯑꯁꯦ ꯑꯍꯥꯎꯕ ꯄꯤꯖꯔꯒ꯫ ꯃꯤ ꯑꯍꯥꯎ ꯆꯥꯔꯤꯉꯩ ꯅꯪꯅ ꯑꯗꯨ ꯌꯦꯠꯂꯤꯗꯤ ꯀꯔꯤ? ꯀꯩꯅꯣ ꯅꯥꯄꯤꯒ ꯆꯥꯈꯠꯂꯛꯏꯗꯨꯕꯨ? ꯍꯥ? ꯅꯥꯄꯤꯗꯤ ꯑꯍꯥꯎꯕꯅꯤ꯫ ꯅꯪ ꯌꯨꯇ꯭ꯌꯨꯕꯇ ꯎꯗ꯭ꯔꯣ? ꯄꯥꯡꯒꯣꯂꯥ ꯃꯅꯥꯒ ꯆꯥꯔꯤꯗꯣ꯫ ꯑꯗꯨꯅꯤ, ꯄꯥꯡꯒꯣꯂꯥ ꯃꯅꯥꯒ ꯆꯥꯔꯤꯗꯣ ꯌꯨꯇ꯭ꯌꯨꯕꯇ꯫ ꯅꯪꯗꯤ ꯆꯥꯕ꯭ꯔꯣ? ꯍꯥ? ꯅꯪ ꯆꯥꯕ꯭ꯔꯕ? ꯀꯩ? ꯄꯥꯡꯒꯣꯂꯥ ꯃꯅꯥ꯫ ꯆꯥꯗꯦ꯫ ꯀꯩꯅꯣ ꯇꯧꯕ, ꯇꯧꯔꯤꯑꯕ꯫ ꯀꯪꯗ꯭ꯔꯤꯑꯕ꯫ ꯑꯗꯨꯛ ꯌꯥꯝꯅ ꯅꯣꯡ ꯇꯥꯔꯕ ꯃꯅꯤꯄꯨꯔꯁꯤꯗ꯫ ꯍꯞꯇꯥ ꯑꯃ ꯅꯣꯡ ꯂꯩꯔꯦ꯫ ꯎꯇꯣꯟ ꯂꯩꯕꯗꯣ ꯁꯤ ꯆꯪꯉꯣ꯫ ꯕꯣꯝꯕꯦꯒꯤ ꯏꯁꯤꯡ ꯑꯩ ꯁꯤꯗꯩ ꯆꯠꯂꯒ ꯅꯥꯄꯤ ꯅꯥꯔꯣꯟ ꯂꯣꯏꯁꯤꯜꯂꯨꯆꯣ, ꯈꯪꯉꯕ? ꯃꯥ ꯏꯁꯤꯡ ꯑꯝꯇ ꯉꯥꯏꯔꯒꯦ, ꯚꯥꯏ꯫ ꯀꯅꯥꯒꯤ? ꯇꯇꯟꯒꯤ꯫ ꯅꯥꯎꯕꯤ ꯍꯧꯅ ꯆꯠꯂꯨꯔꯒ ꯐꯠ ꯂꯥꯎ ꯍꯜꯂꯛꯁꯤꯌꯦ꯫ ꯀꯩꯅꯣꯗ ꯂꯩꯔꯤꯔꯣ? ꯀꯔꯤ ꯍꯥꯏ? ꯑꯩꯈꯣꯏ ꯆꯥꯛ ꯆꯥꯔꯒ꯫ ꯆꯪꯉꯤꯕꯅꯦ, ꯅꯍꯥꯟ ꯄꯥꯔꯇꯤ, ꯄꯥꯔꯇꯤ꯫ ꯈꯨꯕꯧ꯫ ꯃꯣꯏ ꯁꯨꯃꯥꯡꯗ ꯏꯁꯤꯡ ꯆꯪꯉꯤꯕ? ꯈꯨꯕꯧ꯫ ꯃꯣꯏ ꯃꯌꯨꯝ ꯃꯥꯏ ꯊꯕꯛ ꯂꯩꯔꯝꯒꯅꯤ ꯍꯥ? ꯃꯣꯔꯣꯛ ꯂꯩꯇ꯭ꯔꯥ? ꯁꯤ ꯂꯩꯅꯤ ꯄꯤꯔꯛꯎꯔꯥ? ꯑꯩ ꯆꯥꯔꯣꯏ꯫ ꯃꯣꯔꯣꯛ ꯆꯥꯈꯠꯂꯦ꯫ ꯀꯩ ꯂꯩꯔꯒ ꯎ ꯃꯣꯔꯣꯛ ꯆꯤꯛꯂꯛꯇꯣꯏꯔꯥ ꯅꯪꯁꯨ? ꯑꯩ ꯆꯤꯆꯦ ꯆꯤꯛꯄ ꯑꯗꯨꯃꯥꯏꯅ꯫ ꯅꯪ ꯍꯨꯏꯒꯤ ꯆꯥꯛ ꯇꯣꯠꯀꯦꯅ ꯍꯥꯏꯗ ꯈꯥꯡꯗ ꯍꯧꯖꯤꯛ ꯆꯠꯂꯣ꯫ ꯕꯟ ꯄꯤꯗ꯭ꯔꯤ ꯃꯟꯗꯧ꯫ ꯏꯁꯤꯡ ꯆꯥꯎꯔꯗꯤ ꯁ꯭ꯀꯨꯜ ꯕꯟ ꯂꯩꯗꯣꯔꯤꯕ꯫ ꯋꯥꯠꯂꯤꯅꯦ꯫ ꯅꯠꯇꯦꯅꯦ, ꯑꯩ ꯍꯥꯏꯁꯦ꯫ ꯏꯁꯤꯡ ꯆꯥꯎꯕ ꯍꯥꯏꯗꯣ꯫ ꯏꯔꯣꯟꯕ ꯍꯦꯛ ꯏꯁꯤꯡ ꯀꯣꯠꯂ ꯆꯥꯏ꯫ ꯆꯥꯎꯔꯗꯤ ꯁ꯭ꯀꯨꯜꯒꯤ ꯕꯟ ꯂꯩꯕꯗꯣ ꯁꯔꯀꯥꯔꯅ ꯄꯤꯔꯛꯇꯣꯏꯅꯤ ꯕꯟꯗꯣ, ꯑꯩꯅ ꯑꯣꯏꯒꯦ ꯍꯥꯏꯔꯒ ꯌꯥꯗꯦ꯫ ꯑꯗꯨꯃꯥꯏꯅ ꯆꯥꯎꯔꯒ ꯅꯠꯇꯦ꯫ ꯑꯗꯨꯃꯥꯏꯅ ꯆꯥꯎꯔꯒꯅꯤ꯫ ꯏꯁꯤꯡ ꯆꯥꯎ ꯆꯥꯎꯒ ꯂꯨꯞꯈꯠꯂꯒꯅꯤ ꯄꯤꯗꯣꯏꯗꯣ꯫ ꯁ꯭ꯀꯨꯜꯗꯨꯗ ꯃꯣꯏꯒꯤꯗꯤꯅꯦ, ꯉꯔꯥꯡꯁꯨ ꯁꯥꯇ꯭ꯔ ꯑꯃꯈꯛꯇꯪꯗ ꯂꯥꯛꯏꯌꯦ꯫ ꯑꯗꯨ ꯕꯥꯕꯥ꯫ ꯀꯗꯥꯏꯗ ꯁꯥꯇ꯭ꯔ ꯆꯪꯉꯤꯗꯣ? ꯑꯗꯨꯅ ꯑꯣꯖꯥ ꯆꯪꯉꯤꯗꯣ? ꯄꯦꯜꯂꯒꯅꯤꯀꯣ, ꯏꯆꯥ ꯏꯁꯨ ꯌꯥꯝꯕ ꯄꯦꯜꯂꯕꯅꯤꯀꯣ꯫ ꯀꯔꯝꯕ ꯏꯆꯥꯒꯤꯅꯣꯅꯦ ꯑꯩꯅ ꯒ꯭ꯌꯥꯟ ꯇꯥꯗꯣꯏꯁꯤꯕꯨ? ꯋꯥꯆꯦꯠ ꯇꯪꯈꯥꯏꯒꯤ ꯈꯣꯟ꯫ ꯒ꯭ꯌꯥꯟ ꯇꯥꯃꯝꯅꯤꯅꯦ꯫ ꯅꯣꯏ ꯌꯨꯝ ꯆꯠꯇ꯭ꯔꯤ? ꯚꯥꯏ ꯍꯣꯏꯗ ꯑꯃꯨꯛ ꯆꯠꯇ ꯑꯃꯨꯛ ꯐꯃꯨꯡꯒ ꯊꯥꯡꯒꯠꯂꯨꯔꯤꯅꯤ꯫ ꯍꯥꯎꯋꯦ꯫ ꯚꯥꯏ ꯃꯥꯃꯣꯅ ꯏꯔꯣꯟꯕꯁꯨ ꯈꯨꯍꯥꯎ ꯑꯃ꯫ ꯅꯁꯥ ꯌꯥꯝ ꯐꯤꯡꯉꯤꯕꯣ ꯅꯪ ꯑꯩ ꯇꯧꯈꯠꯂꯛꯏ꯫ ꯑꯩ ꯈꯨꯕꯣꯝꯒ ꯈꯨꯒꯁꯦ ꯅꯥꯗꯅ ꯂꯣꯏꯔꯝꯃꯦ ꯍꯥꯏꯕ꯫ ꯅꯪꯅ ꯌꯥꯎꯔꯨꯗꯅ꯫ ꯏꯁꯤꯡ ꯀꯪꯊꯔꯤꯕ꯭ꯔꯥ ꯈꯪꯗꯦ꯫ ꯑꯩꯅ ꯍꯥꯏꯕ ꯀꯩꯅꯣꯗ, ꯃꯧ, ꯏꯪꯈꯣꯜꯅꯦ ꯋꯥꯅ ꯋꯥꯅ ꯁꯨꯛ ꯌꯥꯝ ꯊꯥꯡꯒꯠꯂꯒꯅꯦ ꯏꯁꯤꯡꯁꯤꯅ ꯀꯥꯔꯝꯗ꯭ꯔꯗꯤ ꯀꯃꯥꯏꯅ ꯇꯧꯅꯤ ꯍꯥꯏꯕ꯫ ꯅꯦꯅꯦ, ꯐꯔꯕꯅꯤ ꯏꯕꯣ, ꯏꯁꯤꯡꯁꯦ ꯀꯥꯔꯝꯗ꯭ꯔꯗꯤ ꯐꯔꯕꯅꯦ, ꯑꯃꯨꯛ ꯁꯦꯡꯗꯣꯏꯗꯣ ꯍꯥꯏ꯫ ꯁꯤꯗ ꯂꯩꯔꯝꯃꯣꯏꯗꯔ꯫ ꯁꯤꯁꯨ ꯁꯥꯗꯦ꯫ ꯁꯤꯗ ꯃꯣꯔꯣꯛ ꯂꯩꯔꯤꯕ꯫ ꯁꯤꯗ ꯆꯥꯔꯗꯤ ꯏꯁꯤꯡ ꯌꯥꯝ ꯊꯛꯎꯀꯣ꯫ ꯏꯁꯤꯡ ꯌꯥꯝ ꯊꯛꯎ꯫ ꯁꯨꯡꯆꯥ ꯆꯥꯅꯤꯡꯗꯦ ꯑꯩ ꯈꯦꯆꯤꯒ꯫ ꯃꯥ, ꯁꯤ ꯈꯦꯆꯤꯁꯦ ꯃꯣꯔꯣꯛ ꯂꯩꯕ꯭ꯔꯥ ꯑꯝꯇ ꯄꯤꯔꯛꯎꯕ꯫ ꯃꯣꯔꯣꯛ ꯂꯩꯕ꯭ꯔꯥ ꯍꯥꯏꯗꯤ? ꯈꯦꯆꯤꯗ ꯌꯥꯎꯕ ꯃꯣꯔꯣꯛ ꯑꯉꯥꯡꯕꯗꯣ꯫ ꯑꯩꯅꯦ, ꯅꯣꯏꯅ ꯂꯣꯟꯕ ꯃꯩꯇꯩꯂꯣꯟꯁꯤꯅꯅꯦ, ꯑꯩ ꯒ꯭ꯌꯥꯟ ꯃꯦꯟ ꯇꯥꯗꯅꯅꯦ꯫ ꯁꯤ ꯈꯦꯆꯤꯁꯤꯒ ꯃꯣꯔꯣꯛ꯫ ꯁꯤ ꯈꯦꯆꯤꯗ ꯃꯣꯔꯣꯛ ꯂꯥꯛꯑꯝꯗ꯭ꯔꯦ꯫ ꯍꯥ? ꯃꯣꯔꯣꯛ ꯂꯥꯛꯇ꯭ꯔꯦ꯫ ꯂꯩꯇ꯭ꯔꯦ꯫ ꯁꯣꯝꯁꯤꯗꯅꯦ ꯅꯨꯡꯁꯤꯒ ꯀꯃꯥꯏꯅ ꯄꯥꯎ ꯐꯥꯎꯅꯔꯤ? ꯏꯁ, ꯑꯩ ꯅꯍꯥꯟꯅ ꯍꯥꯏꯔꯗꯨꯅꯤꯅꯦ꯫ আমি তোমাকে ভালোবাসি। ꯁꯅꯥꯅ ꯁꯤꯗ ꯂꯥꯛꯄꯅꯤꯅꯦ, ꯔꯥꯖꯤꯕ ꯒꯥꯟꯙꯤ ꯚꯥꯔꯠꯀꯤ ꯄ꯭ꯔꯥꯏꯝ ꯃꯤꯅꯤꯁꯇꯔ ꯑꯣꯏꯔꯝꯅꯤ ꯍꯥꯏꯅ ꯐꯥꯎꯅꯔꯤꯅꯤ꯫ ꯃꯥꯗꯤ ꯈꯪꯉꯤ ꯑꯩ ꯃꯔꯣꯟ꯫ ꯑꯩꯅ ꯅꯍꯥꯟꯅ ꯍꯥꯏꯔ ꯇꯥꯗ꯭ꯔꯥ? ꯁꯅꯥꯅ ꯁꯤꯗ ꯂꯥꯛꯇ꯭ꯔꯤꯉꯩꯗ꯫ ꯈꯣꯏꯅ ꯉꯥꯡꯅꯔꯁꯨ꯫ ꯁꯅꯥ ꯆꯥꯛ ꯊꯣꯡꯕ ꯍꯩꯕ꯭ꯔꯥ? ꯍꯩ꯫ ꯅꯪꯅ ꯈꯪꯉꯦ ꯍꯥꯏꯗꯣ ꯌꯥꯔꯣꯏ꯫ ꯈꯔꯗꯤ ꯗꯣꯔꯕꯥꯔ ꯂꯩꯔꯝꯗꯣꯏꯅꯤ꯫ ꯂꯩꯇꯦ꯫ ꯉꯥꯡꯗ꯭ꯔꯤꯉꯩꯗ ꯈꯪꯕꯅ ꯍꯥꯜꯂꯦ꯫ ꯍꯦ, ꯃꯥꯙꯕ, ꯅꯪꯒꯤꯅꯤꯁꯦ꯫ ꯑꯗꯨꯅꯤꯀꯣ꯫ ꯍꯣꯏ, ꯏꯃꯥ, ꯌꯥꯝ ꯂꯨꯕ ꯋꯥꯔꯤꯅꯤ, ꯉꯥꯡꯗ꯭ꯔꯤꯉꯩꯗ ꯈꯪꯕꯅ ꯍꯥꯜꯂꯦ ꯑꯩꯅꯦ꯫ ꯑꯗꯨ ꯅꯨꯄꯥꯗꯣ ꯂꯥꯎꯗꯣꯔꯤꯅꯤ꯫ ꯂꯥꯎꯗꯣꯏ ꯅꯨꯄꯥꯅꯤꯕ ꯅꯪ ꯍꯥꯏꯔ ꯆꯥꯛ꯫ ꯑꯩꯒ ꯃꯥꯒ ꯐꯣꯟ ꯋꯥꯔꯤ ꯁꯥꯟꯅꯩꯕ, ꯑꯩꯅ ꯅꯨꯡꯁꯤꯕꯤ, ꯁꯅꯥꯁꯦ ꯃꯌꯨꯝꯗ ꯊꯤꯟꯗꯣꯛꯈ꯭ꯔꯒꯦ꯫ ꯂꯥꯎꯗꯣꯏ ꯅꯨꯄꯥꯅꯤ꯫ ꯃꯥꯅ ꯅꯣꯛꯈꯤꯕ, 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 ꯄꯪꯅꯣꯛꯇ ꯅꯣꯛꯏ꯫ ꯑꯩ, ꯀꯩꯅꯣ ꯅꯣꯛꯏꯗꯨꯕꯣ? ꯃꯣꯕꯥꯏꯜꯗꯅꯦ ꯀꯣꯃꯦꯗꯤ ꯌꯦꯡꯕꯗ ꯅꯣꯛꯏꯅꯦ꯫ ꯅꯣꯛꯂꯛꯅꯣ ꯈꯪꯗꯦꯅꯦ ꯑꯩ꯫ ꯉꯜꯂꯤꯉꯩꯗ ꯇꯥꯔꯦ꯫ ꯏꯪꯈꯣ, ꯏꯪꯈꯣ, ꯏꯪꯈꯣ꯫ ꯉꯥꯗꯣ ꯄꯤꯔꯛꯑꯣꯅꯦ ꯂꯣꯏ꯫ ꯀꯩ ꯍꯥꯏꯅꯤ? ꯃꯅꯤꯄꯨꯔ ꯇꯨ ꯁꯤꯜꯆꯔ ꯇ꯭ꯔꯦꯟ꯫ ꯋꯥꯈꯜꯗ ꯇꯤꯡ ꯇꯤꯡ ꯂꯥꯎ ꯅꯨꯡꯉꯥꯏꯔꯛꯄ꯭ꯔꯥ? ꯑꯩ ꯌꯨꯝ ꯆꯠꯅꯤꯡꯕꯅ, ꯑꯩ ꯌꯨꯝ ꯆꯠꯅꯤꯡꯕꯅ꯫ ꯂꯥꯏꯅ ꯑꯗꯨꯝ ꯁꯤꯡꯉꯦ꯫ ꯑꯩ ꯌꯨꯝ ꯆꯠꯅꯤꯡꯕꯅ ꯂꯩ꯫ ꯏꯃꯥꯒꯤ ꯃꯅꯥꯛꯇ ꯂꯩꯅꯤꯡꯉꯤ ꯍꯥꯏꯅ ꯍꯥꯏꯕꯗꯣ ꯒꯪꯒꯥ ꯏꯃꯥꯅꯁꯨ ꯊꯧꯖꯜꯂꯛꯏꯅꯦ꯫ ꯑꯩ ꯊꯥꯔꯣꯏ ꯍꯥꯏꯔꯣ? ꯂꯧꯊꯣꯛꯁꯤ꯫ ꯀꯟ ꯃꯣꯕꯥꯏꯜꯗ ꯁꯨꯝ ꯂꯧꯊꯣꯛꯎꯅ ꯀꯩꯅꯣ꯫ ꯅꯪꯒꯤ ꯃꯣꯕꯥꯏꯜ ꯃꯣꯕꯥꯏꯜꯗ ꯆꯦ ꯆꯤꯡꯊꯣꯛꯑꯁꯤꯔ? ꯄꯦꯁ ꯇꯧꯔꯒ꯫ ꯃꯣꯏꯁꯦ ꯗꯥꯎꯟꯂꯣꯗ ꯇꯧꯔ ꯅꯠꯇ꯭ꯔꯣ? ꯗꯥꯎꯟꯂꯣꯗꯁꯦ ꯊꯣꯛꯇ꯭ꯔꯤ꯫ ꯗꯥꯎꯟꯂꯣꯗ ꯊꯣꯛꯇ꯭ꯔꯤꯕ꯫ ꯅꯨꯃꯤꯠ 10ꯅꯤ ꯃꯃꯥꯡꯗ ꯊꯣꯛꯈꯤꯕ꯫ 10ꯅꯤ꯫ ꯑꯣ꯫ ꯑꯩ 10ꯅꯤ ꯐꯥꯔꯛꯇ꯭ꯔꯦ, ꯊꯣꯛꯑꯝꯃꯅꯤ꯫ ꯑꯣ꯫ ꯌꯦꯡꯉꯨꯅ, ꯗꯥꯎꯟꯂꯣꯗ ꯇꯧꯊꯣꯛꯑꯗꯤ ꯏꯂꯥꯏ ꯂꯥꯏ꯫ ꯊꯣꯛꯂꯛꯇꯅ ꯂꯩꯔꯦ꯫ ꯀꯥꯡꯁꯨ ꯆꯤꯛꯏ, ꯍꯣꯡꯂꯥꯡꯅꯁꯨ ꯂꯣꯏꯔꯦ, ꯐꯦꯟꯁꯨ ꯊꯥꯗꯦ ꯑꯩꯈꯣꯏ ꯇꯧꯔꯤꯁꯦ꯫ ꯍꯨꯃꯥꯡꯅ ꯆꯤꯔꯤ ꯆꯤꯔꯤ ꯇꯥꯔꯦ꯫ ꯍꯨꯃꯥꯡ ꯂꯣꯏꯔꯦ, ꯂꯣꯏꯔꯦ꯫ ꯂꯣꯏꯔꯦ꯫ ꯉꯁꯤꯒꯤ ꯏꯁꯤꯡꯁꯨ ꯆꯥꯎꯈꯠꯂꯛꯏ, ꯍꯦꯟꯒꯠꯂꯛꯏ꯫ ꯑꯌꯥꯗ ꯃꯊꯛꯇ ꯃꯨꯛꯕꯥꯡ ꯇꯧꯔꯨꯔꯒꯦ꯫ ꯑꯗꯨ ꯌꯥꯗꯦ꯫ ꯏꯕꯥꯅꯤ ꯃꯨꯛꯕꯥꯡ ꯆꯥꯁꯦꯅ ꯍꯥꯏꯅꯔꯝꯃꯤꯅꯦ, ꯑꯗꯨ ꯌꯥꯗꯦ, ꯃꯥ ꯃꯇꯣꯝꯇ ꯇꯧꯔꯅꯤ ꯍꯥꯏ ꯌꯥꯗꯦ꯫ ꯑꯩ ꯍꯥꯏꯒꯦ ꯏꯆꯦ ꯌꯥꯏꯃ꯫ ꯈꯣꯠꯂꯒ꯫ ꯀꯥꯏꯗ ꯇꯥꯎꯏꯔꯣ? ꯃꯤ ꯂꯩ, ꯐꯥꯏꯗꯨ꯫ ꯁꯤꯗꯩ ꯈꯨꯠꯈꯟꯁꯤꯗꯤ ꯀꯩꯅꯣꯅꯦ꯫ ꯀꯩꯅꯣ, ꯀꯣꯅꯥꯘꯥꯠ ꯂꯥꯏ ꯊꯥꯗꯕ ꯃꯐꯝꯗꯣ꯫ ꯃꯥꯅꯦ ꯀꯩꯅꯣ ꯑꯩꯈꯣꯏ ꯂꯥꯏ ꯄꯥꯝꯕꯤꯁꯦ ꯐꯖꯗ꯭ꯔꯥ ꯌꯦꯡꯉꯨꯅꯦ꯫ ꯏꯁꯪ ꯁꯪꯉꯤ ꯄꯥꯝꯕꯤꯁꯦ꯫ ꯏꯁꯤꯡꯁꯦ꯫ ꯏꯁꯤꯡꯁꯦ ꯏꯪꯉꯝꯒꯅꯤ ꯅꯠꯇ꯭ꯔꯥ, ꯏꯃꯥ? ꯏꯁꯤꯡ ꯏꯪꯉꯤꯅꯦ ꯏꯁꯤꯡꯁꯦ꯫ ꯃꯇꯧ ꯃꯥꯟꯗꯅ ꯈꯣꯡꯁꯦ ꯍꯥꯏꯐꯦꯠ ꯐꯖꯔꯝꯃꯤꯅꯦ꯫ ꯑꯁꯤꯗꯒꯤ ꯌꯨꯝ ꯃꯆꯥ ꯑꯃ ꯁꯥꯔꯤ ꯂꯩꯔꯤꯅꯦ ꯁꯦ꯫ ꯀꯔꯝꯕ? ꯁꯤꯅ ꯂꯩꯖꯩꯗꯨ꯫ ꯁꯤ ꯍꯥꯏꯔꯣ? ꯁꯦ ꯈꯪꯗꯦ, ꯄꯨꯖꯥ ꯋꯨꯖꯥ ꯂꯥꯏ ꯊꯥꯗꯕꯗ ꯃꯤ ꯐꯝꯕꯩ ꯑꯣꯏꯔꯝꯒꯅꯤ ꯈꯟꯖꯕꯗ꯫ ꯁꯦ ꯁꯅꯤ ꯃꯟꯗꯤꯔꯅꯤ, ꯁꯦ ꯀꯩꯅꯣꯒꯤ꯫ ꯈꯨꯆꯥꯎꯁꯤ ꯏꯁꯤꯡ ꯌꯦꯡꯉꯨ꯫ ꯌꯦꯡꯉꯨꯅꯦ, ꯁꯣꯝꯗ, ꯁꯣꯝꯗ, ꯁꯣꯝꯗ ꯌꯦꯡꯉꯨ꯫ ꯕꯣꯔꯥꯁꯦ꯫ ꯃꯄꯥꯟ ꯂꯣꯝꯗ ꯆꯠꯂꯨ꯫ ꯏꯁ, ꯑꯁ, ꯉꯁꯤ ꯏꯁꯤꯡꯒ ꯇꯥꯎꯏꯅꯦ꯫ ꯑꯌꯥ꯫ ꯌꯦꯡꯉꯨꯅꯦ꯫ ꯍꯥꯟꯅ ꯑꯁꯩ ꯏꯁꯤꯡꯁꯤꯗꯅꯦ ꯑꯩꯈꯣꯏ ꯏꯁꯤꯡ ꯂꯣꯛꯑꯝꯃꯤꯕ꯫ ꯀꯥꯡꯒ ꯂꯣꯛꯏꯗꯣ ꯁꯤꯗꯅꯤ꯫ ꯑꯁꯤꯅꯤ, ꯑꯁꯤ ꯌꯦꯡꯉꯨ ꯄꯥꯝꯕꯤ ꯑꯁꯤꯁꯨ꯫ ꯅꯠꯇꯦ꯫ ꯑꯌꯥ, ꯈꯣꯏꯔꯦꯟ ꯂꯣꯏꯔꯦ, ꯈꯣꯏꯔꯦꯟ ꯇꯥꯎꯔꯦꯅꯦ, ꯕꯣꯔꯥꯒ ꯆꯞ ꯃꯥꯟꯅꯔꯦꯅꯦ꯫ ꯕꯣꯔꯥꯒ ꯆꯞ ꯃꯥꯟꯅꯅ ꯂꯩꯔꯦꯅꯦ ꯁꯣꯝꯗꯁꯨ꯫ ꯄꯨꯈ꯭ꯔꯤꯅꯤꯅꯦ, ꯄꯨꯈ꯭ꯔꯤ ꯍꯥꯏ, ꯂꯧꯕꯨꯛꯅꯤ, ꯏꯁꯤꯡ ꯄꯨꯈ꯭ꯔꯤꯅꯤ꯫ ꯂꯣꯏ, ꯆꯩꯖꯦꯛ ꯏꯁꯤꯡ ꯑꯣꯏꯔꯝ ꯇꯥꯔꯦ ꯁꯤꯅ꯫ ꯂꯧꯕꯨꯛ ꯅꯣꯡ ꯆꯨꯕꯒꯤ ꯏꯁꯤꯡ꯫ ꯑꯗꯨ ꯀꯌꯥꯝ ꯌꯥꯝ ꯂꯩ ꯍꯥꯏꯅꯣꯅꯦ? ꯂꯣꯏꯅ ꯀꯛꯇ꯭ꯔꯥ ꯑꯣꯜꯂꯦꯅꯦ꯫ ꯍꯜꯂꯁꯤ꯫ ꯍꯜꯂꯁꯤ ꯍꯥꯏꯔ? ꯍꯜꯂꯁꯤ꯫ ꯑꯩ ꯑꯣꯅꯣꯄꯨꯅꯥꯒ ꯂꯥꯜꯂꯨꯔꯦ꯫ ꯑꯣꯅꯣꯄꯨꯅꯥ ꯊꯣꯡꯒ ꯂꯥꯟꯅ ꯌꯦꯡꯉꯨꯔꯦ꯫ ꯃꯥ ꯏꯆꯥ ꯑꯅꯤ ꯊꯦꯡꯅꯔꯦ꯫ ꯃꯤꯔꯥꯃꯤꯁ ꯆꯥꯏꯌꯦ꯫ ꯑꯩꯅ ꯍꯥꯏꯕ ꯑꯩꯈꯣꯏꯒꯤꯗꯤꯅꯦ꯫ ꯀꯦꯖꯤ ꯀꯌꯥꯅꯦꯒꯦ ꯁꯤꯕꯣ? ꯅꯕꯨꯡ ꯑꯉꯥꯎꯕꯁꯤꯅꯅꯦ, ꯁꯤꯅ ꯀꯦꯖꯤ 3, ꯑꯃꯗꯨꯅꯅꯦ ꯀꯦꯖꯤ 2꯫ ꯉꯁꯥꯏ ꯁꯔꯦꯡꯗꯣ ꯀꯦꯖꯤ 3ꯅꯦ ꯍꯥꯏꯅꯦ, ꯃꯀꯣꯛꯁꯤꯕꯨ, ꯃꯔꯨꯝꯗꯨꯅ ꯀꯦꯖꯤ 2꯫ ꯀꯦꯖꯤ 2꯫ ꯀꯔꯤ ꯋꯥꯅꯣꯅꯦ? ꯑꯗꯣ ꯍꯥꯏꯅ ꯍꯥꯏꯕ꯫ ꯏꯁ꯫ ꯑꯩꯅ ꯍꯥꯏꯕ ꯅꯕꯨꯡꯁꯦꯅꯦ ꯈꯪꯕ꯭ꯔꯥ, ꯃꯁꯨꯋꯥꯗ ꯄꯤꯊꯣꯛꯈꯤꯗꯣꯔꯝꯃꯤ ꯑꯩꯅ ꯍꯥꯏꯕ ꯑꯩꯅ꯫ ꯑꯗꯨꯝ ꯃꯃꯥꯅ ꯀꯟ ꯁꯦꯝꯃꯤꯕ꯫ ꯑꯩꯅ ꯍꯥꯏꯕꯅꯦ, ꯕꯥꯠ ꯑꯍꯨꯝ ꯊꯣꯛꯅ ꯆꯦꯜꯂꯣ ꯍꯥꯏꯌꯦ, ꯑꯃꯅ ꯒꯣꯟꯗ꯭ꯔꯥꯄꯨꯗ ꯄꯤꯒꯦ, ꯑꯃꯅ ꯀꯗꯥꯏꯗ ꯄꯤꯒꯦ ꯍꯥꯏꯅ꯫ ꯇꯤꯄꯨꯅꯥꯄꯨ ꯎꯔꯨꯕꯗꯒꯤꯅꯦ ꯑꯩ ꯏꯁꯥ ꯌꯥꯗ꯭ꯔꯦ꯫ ꯑꯩꯁꯨ ꯁꯣꯛꯏ꯫ ꯇꯤꯄꯨꯅꯥꯄꯨ ꯊꯣꯛꯂꯛꯏꯅꯤ ꯉꯁꯥꯏ꯫ ꯑꯩ ꯏꯁꯥꯁꯦ ꯈꯣꯡꯁꯦ ꯆꯤꯛꯈ꯭ꯔꯕ ꯍꯥꯏꯅꯅꯦ, ꯐꯥꯡꯅ ꯇꯣꯁꯤꯟꯈ꯭ꯔꯕ ꯑꯩ ꯏꯁꯥꯗꯣ꯫ ꯍꯥꯏꯐꯦꯠ ꯆꯥꯎꯔꯤ꯫ ꯌꯥꯎꯗꯅ ꯆꯠꯂꯝꯕꯗꯣ꯫ ꯑꯩ ꯃꯁꯤ ꯎ ꯌꯥꯗꯦ꯫ ꯁꯤ ꯃꯣꯏꯗ꯫ ꯍꯧꯖꯤꯛ ꯊꯣꯡꯗꯣꯏꯔꯁꯦ? ꯊꯣꯡꯗꯣꯏꯅꯤ, ꯊꯣꯡꯗꯣꯏꯅꯤ, ꯏꯕꯦꯝꯃ꯫ ꯄꯦꯜꯂꯕꯅꯤ, ꯊꯣꯡꯗꯣꯏꯅꯤ꯫ ꯁꯔꯦꯡ ꯊꯣꯡꯉꯅꯤ꯫ ꯃꯁꯥꯗ ꯑꯩꯅ ꯄꯤꯊꯣꯛꯄꯗꯨꯅ ꯐꯔꯅꯤ꯫ ꯃꯩꯁꯦ ꯂꯩꯊꯔꯒꯅꯤ꯫ ꯍꯧꯖꯤꯛ ꯉꯧꯁꯨ ꯉꯧꯔꯤ꯫ ꯃꯨꯟꯅ ꯃꯨꯟꯖꯔꯅꯤ ꯁꯤ꯫ ꯃꯆꯟ ꯉꯧꯔꯦ꯫ ꯑꯩꯈꯣꯏꯒꯤꯁꯦ ꯃꯦꯊꯤꯒ ꯇꯦꯖꯄꯇꯥꯒꯇꯅꯤ ꯍꯥꯞꯄꯤꯁꯦ, ꯀꯔꯤꯝ ꯍꯥꯞꯇꯦ ꯑꯇꯩ꯫ ꯑꯩꯈꯣꯏꯒꯤ ꯃꯦꯊꯤꯒ ꯀꯩꯅꯣꯒꯁꯦ ꯌꯥꯝ ꯄꯥꯝꯅꯩ, ꯃꯦꯊꯤꯒꯤ ꯃꯅꯝꯁꯦ꯫ ꯑꯩꯈꯣꯏꯁꯨ ꯍꯩꯅꯔꯦ, ꯌꯨꯝꯗꯕꯨꯗꯤ ꯃꯦꯊꯤ ꯏꯆꯥ ꯆꯥꯔꯛꯇꯦ, ꯂꯩꯁꯨ ꯂꯩꯗꯦꯕ꯫ ꯑꯗꯨꯒꯅꯦ ꯁꯤꯗꯗꯤ ꯍꯩꯅꯔꯦ, ꯃꯦꯊꯤ ꯆꯥꯃꯟꯗꯅ ꯃꯦꯊꯤ ꯃꯅꯝꯒꯁꯦ ꯅꯨꯡꯁꯤꯔꯛꯑꯦ ꯍꯧꯖꯤꯛꯇꯤ꯫ ꯁꯦꯕꯣꯠ ꯀꯥꯡꯁꯣꯏꯅꯤ, ꯑꯆꯝꯕ ꯆꯥꯅꯤꯡꯅ ꯑꯩꯗꯤ ꯁꯥ ꯑꯌꯥꯏꯕ ꯍꯥꯞꯄꯦ ꯑꯗꯣ꯫ ꯁꯤꯁꯨ ꯃꯨꯜꯂꯛꯑꯦ꯫ ꯊꯥ ꯇꯥꯔꯦꯅ ꯐꯖꯅ ꯊꯥꯔꯦ꯫ ꯃꯆꯨ ꯍꯥꯞꯄꯒꯦ, ꯃꯔꯣꯏ ꯃꯔꯥꯡꯁꯤꯡ ꯍꯥꯞꯆꯤꯜꯂꯒꯦ꯫ ꯃꯔꯣꯏ ꯍꯥꯞꯄꯦ꯫ ꯑꯩꯈꯣꯏ ꯖꯤꯔꯥꯁꯦ ꯌꯨꯝꯗ ꯑꯇꯛꯄ ꯖꯤꯔꯥꯅꯤ꯫ ꯆꯥꯃꯁ 2 ꯈꯤꯇꯪ ꯍꯦꯟꯅ ꯍꯥꯞꯄꯦ꯫ ꯆꯥꯃꯁ 2ꯗꯣ ꯄꯨꯔꯥ ꯕꯤꯛ ꯕꯤꯛ ꯊꯜꯍꯟꯗꯦꯗ꯫ ꯃꯣꯔꯣꯛ ꯑꯁꯨꯕ ꯍꯥꯞꯄꯦ꯫ ꯌꯥꯝ ꯍꯦꯟꯅꯁꯨ ꯃꯣꯔꯣꯛ ꯑꯁꯥꯕꯤꯗꯣ ꯑꯣꯏꯍꯜꯂꯣꯏ꯫ ꯆꯥꯃꯁ ꯈꯤꯇꯪ ꯈꯤꯇꯪ ꯍꯥꯞꯈ꯭ꯔꯦ꯫ ꯁꯤꯗ ꯑꯃꯒ ꯈꯤꯇꯪ ꯍꯦꯜꯂꯦ ꯍꯥꯞꯄꯤꯁꯦ꯫ ꯆꯥꯆꯣ ꯍꯥꯏꯕ꯭ꯔꯥ ꯀꯩꯅꯣ, ꯑꯗꯨ ꯂꯩꯔꯛꯄ꯫ ꯃꯥꯁꯦ ꯀꯥꯊꯣꯛꯈ꯭ꯔꯦ ꯀꯩꯅꯣ ꯃꯥꯏꯀꯩ ꯃꯥꯏꯀꯩ ꯇꯧꯕꯗ꯫ ꯑꯗꯨꯒꯅꯦ ꯃꯥꯁꯦ ꯐꯖꯅ ꯅꯨꯔꯥ ꯅꯥꯟꯊꯣꯛꯑꯒ ꯀꯥꯡꯁꯣꯏꯗ ꯍꯥꯞꯄ ꯇꯥꯔꯦ꯫ ꯉꯥ ꯉꯧꯕ ꯀꯔꯤꯒ ꯈꯔ ꯀꯨꯏꯔꯦ, ꯑꯗꯨꯅ ꯁꯤ ꯍꯥꯞꯄꯅꯤ ꯀꯩꯅꯣ ꯇꯧꯔꯒ꯫ ꯑꯂꯨꯁꯦ ꯃꯨꯟꯐꯧ ꯐꯨꯠꯂꯒꯦ꯫ ꯑꯂꯨ ꯃꯨꯜꯂꯦ ꯐꯖꯅ꯫ ꯑꯂꯨꯁꯦ ꯃꯨꯜꯂꯦ ꯑꯗꯨ꯫ ꯃꯨꯜꯂꯦ, ꯃꯨꯜꯂꯦ꯫ ꯃꯍꯤ ꯍꯥꯞꯄ ꯌꯥꯔꯦ꯫ ꯍꯥꯎꯒꯗꯧꯗꯤ ꯃꯥꯜꯂꯦ, ꯃꯁꯛꯁꯦ ꯐꯖꯔꯤꯕ꯫ ꯉꯥ ꯍꯥꯞꯆꯤꯜꯂꯁꯤ꯫ ꯉꯥ ꯍꯥꯞꯄꯒꯦ꯫ ꯏꯟꯖꯥꯡ ꯁꯧꯔꯛꯑꯦ꯫ ꯍꯥꯏꯐꯦꯠ ꯌꯥꯝ ꯍꯥꯞꯄꯤꯅꯤ꯫ ꯏꯟꯖꯥꯡꯁꯦ ꯌꯥꯝꯃꯦ ꯉꯁꯤ ꯊꯣꯡꯉꯤꯁꯦ꯫ ꯅꯣꯅꯣꯕꯤ ꯍꯣꯏꯗꯁꯨ ꯈꯔ ꯄꯤꯅꯤ, ꯑꯗꯨꯒ ꯍꯌꯦꯡꯁꯨ꯫ ꯏꯟꯖꯥꯡꯁꯦ ꯁꯧꯗꯤ ꯁꯧꯔꯛꯑꯦ ꯐꯖꯅ꯫ ꯏꯟꯖꯥꯡꯁꯦ ꯊꯨꯝ ꯍꯥꯞꯄꯒꯦ꯫ ꯏꯟꯖꯥꯡꯁꯦ ꯊꯨꯝ ꯍꯥꯞꯆꯤꯜꯂꯅꯤ꯫ ꯊꯥꯡꯗꯕ ꯌꯥꯔꯅꯤ ꯉꯥꯏꯍꯥꯛꯀ ꯂꯩꯔꯗꯤ꯫ ꯏꯟꯖꯥꯡꯁꯦ ꯈꯤꯇꯪ ꯃꯣꯔꯣꯛ ꯋꯥꯠꯂꯤꯗꯨ, ꯏꯋꯥꯎ ꯋꯥꯎꯏꯗꯨꯅ ꯃꯣꯔꯣꯛꯇꯣ ꯆꯝꯗꯣꯔꯦ꯫ ꯏꯟꯖꯥꯡꯁꯤꯅ ꯁꯨꯝ ꯌꯥꯝꯃꯦ꯫ ꯃꯣꯔꯣꯛ ꯈꯤꯇꯪꯒ ꯍꯥꯞꯄꯒ ꯃꯔꯣꯏ ꯍꯥꯞꯄꯒ ꯅꯩꯒꯦ꯫ ꯃꯣꯔꯣꯛ ꯈꯤꯇꯪ ꯍꯥꯞꯄꯦ꯫ ꯃꯔꯣꯏ ꯆꯥꯃꯁ ꯑꯃꯈꯛꯀ ꯑꯃꯨꯛ ꯍꯥꯞꯆꯤꯜꯂꯤ꯫ ꯈꯤꯇꯪ ꯋꯥꯠꯀꯗꯕ ꯃꯥꯜꯂꯦ꯫ ꯍꯥꯎꯕ꯭ꯔꯣ, ꯄꯟ? ꯅꯠꯇꯦꯅꯦ, ꯃꯔꯣꯏ ꯃꯣꯔꯣꯛ ꯅꯝꯕ꯭ꯔꯣ ꯊꯨꯝ? ꯌꯥꯔꯦ ꯍꯥꯏꯔꯣ? ꯑꯣ, ꯑꯣ꯫ ꯃꯔꯣꯏꯗꯣ ꯈꯔ ꯍꯦꯟꯅ ꯑꯗꯨꯝ ꯍꯥꯞꯄꯤꯅꯤ, ꯋꯥꯠꯀꯗ꯭ꯔꯥ ꯍꯥꯏꯅ꯫ ꯏꯁꯤꯡ ꯃꯅꯨꯡꯗ ꯂꯩꯔꯤ꯫ ꯏꯆꯦꯗꯤ ꯑꯀꯪꯕꯗ ꯂꯩ꯫ ꯏꯇꯦꯟ ꯆꯥꯔꯕꯣ? ꯍꯥꯎꯔꯕꯣ, ꯏꯇꯦꯟ? ꯏꯟꯖꯥꯡ ꯀꯩꯀꯩ ꯋꯥꯠꯂꯤ? ꯏꯆꯦ ꯌꯥꯏꯃ꯫ ꯍꯥꯏꯒꯤꯅꯨ ꯉꯥꯏꯈꯣ꯫ ꯃꯥ, ꯅꯪ꯫ ꯆꯥ, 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 ꯆꯥꯔꯣ꯫ ꯅꯣꯏ ꯆꯥꯔꯣ꯫ ꯐꯝꯃꯝꯃꯅꯤ, ꯆꯥꯔꯣ꯫ ꯂꯥꯝꯗ꯭ꯔꯤꯗ꯫ ꯑꯣꯄꯥ, ꯍꯤꯟꯖꯥꯡꯗꯣ ꯆꯥꯔꯕꯣ? ꯍꯥꯎꯔꯦ꯫